ꯍꯧꯖꯤꯛ ꯑꯃꯨꯛꯀ ꯑꯃꯨꯛ ꯃꯔꯤꯔꯛ ꯁꯨꯕ ꯊꯥꯗꯔꯛꯑꯦ꯫ ꯃꯔꯤꯔꯛ ꯁꯨꯕ ꯄꯣꯠ ꯄꯦꯔꯥꯁꯨꯠꯇ ꯃꯔꯤꯔꯛ ꯁꯨꯕ ꯈꯨꯠꯂꯥꯏ ꯌꯧꯔꯛꯑꯦ꯫ ꯃꯔꯤ꯫ ꯍꯟꯗꯛꯇꯤ ꯄꯦꯔꯥꯁꯨꯠ ꯃꯔꯤ ꯊꯥꯗꯔꯛꯑꯦ꯫ ꯑꯩꯈꯣꯏ ꯁꯤꯁꯦ, ꯑꯩꯈꯣꯏ ꯁꯤ ꯃꯅꯥꯛ ꯇꯥꯔꯣꯏꯕ꯫ ꯇꯥꯅꯤꯌꯦ꯫ ꯑꯗꯨꯝ ꯑꯁꯤ ꯇꯥꯅꯤꯕ꯫ ꯌꯦꯡꯉꯁꯤꯔꯥ? ꯁꯨꯡꯇꯥ ꯇꯥꯔꯣꯏ, ꯏꯌꯥꯝꯕ, ꯑꯩꯈꯣꯏ ꯁꯤ ꯃꯅꯥꯛꯇ ꯁꯨꯡꯇꯥ ꯇꯥꯔꯣꯏ꯫ ꯅꯥꯀꯟ ꯍꯥꯏꯗꯣꯔꯤ ꯄꯣꯠ ꯁꯣꯝ ꯇꯥꯔꯗꯤ꯫ ꯁꯣꯝꯗ ꯁꯨꯝ ꯄꯥꯏꯈꯤꯅꯦꯕ ꯁꯦ꯫ ꯃꯤꯒꯤ ꯃꯄꯥ ꯈꯪꯅ ꯃꯤꯒꯤ ꯇꯥꯔꯒꯦꯠ ꯑꯗꯨꯗꯤ ꯌꯥꯝ ꯍꯩꯕꯩ ꯋꯥꯅꯤ, ꯑꯁꯤ ꯊꯨꯒꯥꯏꯌꯨ ꯍꯥꯟꯅ꯫ ꯑꯥꯗ ꯁꯤ, ꯑꯥꯗꯅꯦ ꯀꯩꯅꯣ, ꯑꯩꯈꯣꯏ ꯔꯦꯁꯀ꯭ꯌꯨ ꯃꯄꯥꯗ ꯂꯣꯏ ꯊꯥꯗꯔꯒ ꯄꯣꯠꯅꯦꯕ꯫ ꯃꯤ GPS track ꯇꯧꯔ ꯊꯥꯔꯛꯏ ꯄꯣꯠꯅꯤ꯫ ꯀꯩꯗꯧꯔꯒꯦ? ꯅꯪꯗꯣ ꯂꯣꯠ ꯂꯩꯕ꯭ꯔꯣ, ꯏꯌꯥꯝꯕ? ꯈꯗꯥꯡ ꯄꯥ ꯆꯞ ꯆꯥꯏ꯫ ꯈꯗꯥꯡ ꯄꯥ ꯆꯞ ꯆꯥꯏ, ꯅꯃꯥꯒꯤ ꯃꯁꯨ꯫ ꯃꯈꯥ ꯃꯤ ꯆꯪꯕ ꯎꯔꯣꯏꯀꯣ꯫ ꯑꯦ, ꯎꯕ ꯎꯗꯅꯤ꯫ ꯃꯣꯏ ꯆꯨꯝꯅ ꯉꯥꯏ ꯆꯠꯇꯣꯏꯅꯤ꯫ ꯁꯤ ꯐꯨꯡꯒꯤꯗ ꯂꯣꯏ ꯇꯥꯅꯤ, ꯁꯤ ꯐꯨꯡꯒꯤꯗ ꯂꯣꯏ ꯇꯥꯅꯤ꯫ ꯇꯥꯔꯣꯏ ꯁꯥ꯫ ꯁꯤ ꯇꯥꯅꯤ ꯌꯦꯡꯉꯣ꯫ ꯆꯦꯟꯁꯤꯜꯂꯣ꯫ ꯁꯤ ꯃꯇꯥꯏꯗꯨꯗꯤ ꯁꯣꯝ ꯑꯁꯤ ꯇꯥꯔꯣꯏꯅꯦ꯫ ꯁꯤ ꯃꯇꯥꯏꯁꯦ ꯁꯤ ꯇꯥꯔꯣꯏ, ꯑꯁꯣꯝ ꯅꯥꯀꯟ ꯇꯥꯈꯤꯅꯤ꯫ ꯂꯣꯏꯔꯦ ꯋꯥ꯫ ꯁꯦ, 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 ꯁꯦ꯫ ꯐꯨꯡꯒꯤ ꯄꯥꯁ ꯂꯣꯏ ꯇꯥꯅꯤ ꯌꯦꯡꯉꯣ꯫ ꯙꯨꯞ ꯇꯧꯔꯦ꯫ ꯃꯤꯁꯨ ꯇꯥꯒꯦ ꯁꯤ ꯂꯩꯔꯝꯕ ꯖꯒꯥꯁꯤ ꯀꯩꯗꯧꯔꯒꯦ? ꯃꯤ ꯉꯁꯥꯏꯗꯤ ꯊꯥꯗꯩꯁꯦ ꯁꯤꯗ ꯄꯨꯞ ꯄꯨꯞ ꯇꯥꯅ ꯇꯥꯗ꯭ꯔꯣ ꯑꯗꯨꯝ? ꯌꯥꯝ ꯀꯟꯅ ꯆꯥꯎꯗꯦꯗꯀꯣ ꯄꯣꯠꯁꯦ꯫ ꯆꯥꯎꯕ ꯅꯠꯇꯦ, ꯃꯁꯥ ꯑꯗꯨꯝ ꯆꯥꯎꯔꯤꯁꯦ꯫ ꯄꯦꯔꯥꯁꯨꯠꯁꯨ ꯃꯆꯥ ꯑꯣꯏꯌꯦꯕ꯫ ꯑꯁ, ꯑꯃꯁꯤꯗꯤ ꯅꯨꯡꯇꯤꯅ ꯄꯥꯏ ꯂꯩꯔꯦ ꯑꯗꯨꯒ꯫ ꯑꯍꯨꯝ ꯑꯃꯗꯤ